Good evening, ma'am. ꯑꯩꯒꯤ ꯆꯦꯅꯦꯜꯁꯤꯗ ꯑꯃꯨꯛꯀ ꯍꯟꯅ ꯇꯔꯥꯝꯅ ꯑꯣꯛꯆꯔꯤ. ꯈꯪꯕꯤꯅꯤꯡꯕ, ꯇꯥꯟꯅꯕꯤꯅꯤꯡꯕ ꯂꯩꯔꯒꯗꯤ ꯑꯩꯒꯤ ꯀꯟꯁꯜꯇꯦꯟꯁꯤ ꯑꯣꯏꯅ ꯂꯧꯕꯤꯔꯒ ꯏꯁꯥꯒꯤ ꯑꯣꯏꯅꯀꯣ ꯇꯣꯉꯥꯟꯅ ꯑꯝꯇꯪ ꯍꯥꯟꯅ ꯌꯦꯡꯊꯣꯛꯄꯤꯌꯣꯕ. ꯑꯗꯨꯒ ꯀꯔꯤ ꯂꯩꯕꯒꯦ, ꯀꯝꯗꯧꯕꯒꯦ, ꯀꯔꯤ ꯇꯧꯕ ꯌꯥꯕꯒꯦ ꯍꯥꯏꯕꯗꯣ ꯐꯖꯅ ꯈꯪꯇꯣꯛꯄꯤꯌꯣꯕ. ꯑꯗꯤ ꯁꯤꯗꯤ ꯑꯩꯈꯣꯏꯅ ꯄꯥꯔꯤꯁꯤꯗꯤ ꯀꯂꯦꯛꯇꯤꯞ ꯏꯅꯔꯖꯤꯅꯦꯕ. ꯂꯩꯔꯤꯕ ꯃꯌꯥꯝꯁꯤꯒꯤ ꯑꯣꯏꯕ ꯍꯥꯏꯇꯥꯔꯦ. ꯁꯤꯗꯩꯗ ꯏꯁꯥꯒꯤ ꯑꯣꯏꯕꯗꯣ ꯈꯇꯪ ꯂꯧꯁꯤꯟꯕꯤꯔꯣ, ꯑꯗꯨꯒ ꯏꯁꯥꯒꯤ ꯅꯠꯇꯕꯗꯨꯅ ꯑꯃꯨꯛ ꯌꯦꯡꯉꯤꯕ ꯑꯇꯣꯞꯄꯁꯤꯡꯒꯤ ꯃꯔꯛꯇꯒꯤ ꯌꯥꯎꯔꯝꯒꯅꯤ ꯍꯥꯏꯗꯅ ꯃꯣꯏꯒꯤꯗꯃꯛꯇ ꯊꯥꯗꯣꯛꯄꯤꯈ꯭ꯔꯣꯕ. ꯑꯌꯥꯝꯕꯅꯀꯣ ꯀꯩꯅꯣꯒꯤ ꯑꯃꯨꯛ ꯍꯥꯏꯔꯛꯑꯦ, ꯍꯧꯖꯤꯛ ꯂꯥꯛꯏꯁꯦ ꯄꯥꯔꯠꯅꯔꯁꯤꯞꯀꯤꯀꯣ. ꯄꯥꯔꯠꯅꯔꯁꯤꯞꯀꯤ ꯍꯧꯖꯤꯛ ꯂꯩꯖꯔꯦ ꯑꯩꯈꯣꯏꯒꯤ ꯂꯣꯡ ꯗꯤꯁꯇꯦꯟꯁꯇ ꯂꯩꯕ ꯍꯥꯏꯒꯗ꯭ꯔꯥ, ꯁꯦꯄꯔꯦꯁꯟꯗ ꯂꯩꯕ, ꯑꯗꯨꯒꯤ ꯍꯥꯟꯅ ꯌꯦꯡꯉꯁꯦ. ꯁꯦꯄꯔꯦꯁꯟꯗ ꯂꯩꯕꯁꯦ ꯀꯔꯤꯗꯒꯤꯅꯣ, ꯀꯃꯥꯏꯅ ꯇꯧꯕꯅꯣ ꯍꯥꯏꯕꯗꯣ. ꯑꯩꯒꯤ ꯑꯣꯏꯔꯣꯝ ꯊꯪꯕ ꯁꯥꯏꯗꯇ ꯂꯩꯕꯁꯤꯅ ꯁꯣꯝꯒꯤ ꯄꯥꯔꯠꯅꯔꯒꯤ ꯏꯅꯔꯖꯤꯅꯦ ꯍꯥꯏꯅ ꯈꯟꯕꯤꯔꯣ. ꯑꯗꯨꯒ ꯌꯦꯠꯂꯣꯝ ꯊꯪꯕ ꯁꯥꯏꯗꯇ ꯂꯩꯕꯁꯤꯅ ꯁꯣꯝꯒꯤ ꯏꯅꯔꯖꯤ. ꯑꯗꯣ ꯏꯅꯔꯖꯤ ꯑꯅꯤꯁꯦ ꯑꯝꯇꯪ ꯆꯦꯛ ꯇꯧꯔꯒ ꯁꯦꯄꯔꯦꯁꯟꯁꯤꯞꯇ ꯂꯩꯕ ꯃꯤꯁꯤꯡꯁꯤꯒꯤ ꯀꯔꯤ, ꯀꯝꯗꯧꯕ, ꯀꯃꯥꯏꯅ ꯇꯧꯗꯅ ꯍꯥꯏꯕꯗꯣ ꯍꯥꯏꯐꯦꯠꯇꯪ ꯌꯦꯡꯃꯤꯟꯅꯁꯦ. ꯑꯩꯈꯣꯏꯒꯤ ꯄꯨꯟꯁꯤꯗ ꯊꯣꯛꯂꯛꯏꯕ ꯊꯧꯗꯣꯛꯁꯤꯡꯁꯦ ꯏꯔꯥꯏ ꯂꯥꯏꯅ ꯊꯣꯛꯂꯛꯇꯦꯕ. ꯑꯩꯈꯣꯏꯒꯤ ꯄꯨꯟꯁꯤꯒꯤ ꯂꯝꯕꯤꯗ ꯆꯠꯄ ꯃꯇꯝꯗ ꯃꯤꯑꯣꯏ ꯃꯈꯜ 4 ꯁꯤꯃꯗꯤ ꯁꯨꯡꯁꯣꯏ ꯁꯣꯏꯗꯅ ꯆꯍꯤꯒꯤ ꯃꯇꯥꯡꯒꯤ ꯃꯇꯨꯡ ꯏꯟꯅ ꯁꯨꯝ ꯊꯦꯡꯅꯔꯛꯀꯅꯦꯕꯀꯣ. ꯀꯅꯥꯅꯣ ꯍꯥꯏꯕ ꯇꯥꯔꯒꯗꯤ ꯀꯔꯃꯒꯤ ꯑꯣꯏꯅ ꯊꯦꯡꯅꯕ ꯑꯃ. ꯀꯔꯃꯒꯤ ꯑꯣꯏꯅ ꯊꯦꯡꯅꯕꯁꯦ ꯀꯃꯥꯏꯅ ꯇꯧꯏ ꯍꯥꯏꯕ ꯃꯇꯝꯗ ꯃꯣꯏꯒꯤ ꯑꯩꯈꯣꯏꯒꯤꯁꯦ ꯀꯨꯏꯅ ꯁꯥꯡꯅ ꯂꯩꯃꯤꯟꯅꯕꯁꯨ ꯌꯥꯎꯋꯦ, ꯑꯗꯨꯒ ꯂꯩꯃꯤꯟꯅꯗꯕꯁꯨ ꯌꯥꯎꯋꯦ. ꯀꯥꯔꯃꯤꯛ ꯁꯔꯀꯜ, ꯀꯔꯃꯒꯤ ꯃꯇꯨꯡ ꯏꯟꯅ ꯊꯦꯡꯅꯕ ꯃꯤꯁꯤꯡꯁꯦ ꯀꯝꯗꯧꯏ ꯍꯥꯏꯕ ꯃꯇꯝꯗ ꯃꯣꯏꯅ ꯑꯩꯈꯣꯏꯒꯤ ꯄꯨꯟꯁꯤꯗ ꯂꯥꯛꯏꯁꯦ ꯀꯔꯤꯒꯤꯗꯃꯛꯇꯅꯣ ꯍꯥꯏꯔꯒꯗꯤ ꯂꯦꯁꯟ ꯑꯃ ꯇꯝꯕꯤꯅꯕ, ꯄꯔꯥ ꯑꯃ ꯇꯝꯕꯤꯅꯕꯒꯤꯗꯃꯛꯇ. ꯀꯔꯤ ꯄꯔꯥꯅꯣ ꯍꯥꯏꯕ ꯃꯇꯝꯗ ꯑꯋꯥꯕ ꯑꯣꯏꯕ ꯌꯥꯏ, ꯑꯗꯒꯤ ꯑꯩꯈꯣꯏꯁꯦ ꯌꯥꯝ ꯊꯤꯅ ꯍꯥꯏꯗꯤ ꯋꯥꯈꯜꯁꯦ ꯌꯥꯝꯅ ꯅꯨꯡꯉꯥꯏꯍꯟꯗꯕꯤ ꯊꯥꯛꯇ ꯑꯋꯥꯕ ꯀꯌꯥ, ꯅꯨꯡꯉꯥꯏꯇꯕ ꯀꯌꯥ, ꯄꯨꯛꯅꯤꯡ ꯅꯨꯡꯁꯤꯕ ꯀꯌꯥ ꯃꯌꯥꯝ ꯑꯃ ꯄꯤꯔꯝꯃꯒ ꯑꯩꯈꯣꯏꯒꯤ ꯏꯐꯝꯗꯒꯤ ꯂꯥꯞꯊꯣꯛꯈꯤꯕ ꯌꯥꯎꯕ ꯌꯥꯏ. ꯑꯗꯒꯤ ꯃꯥꯒ ꯑꯩꯒꯒꯤ ꯂꯩꯅꯔꯤꯕ ꯀꯥꯔꯃꯤꯛ ꯁꯔꯀꯜꯗꯣ ꯂꯣꯏꯗꯕꯅ ꯃꯔꯝ ꯑꯣꯏꯔꯒ ꯄꯨꯟꯁꯤ ꯆꯨꯞꯄ ꯑꯗꯨꯝ ꯂꯩꯃꯤꯟꯅꯕꯁꯨ ꯌꯥꯎꯏ. ꯑꯗꯨ ꯀꯔꯤꯗꯒꯤꯅꯣ, ꯀꯃꯥꯏꯅꯅꯣ ꯑꯩꯒꯤ ꯂꯥꯏꯐ ꯄꯥꯔꯠꯅꯔꯁꯦ ꯑꯩꯒꯤ ꯀꯥꯔꯃꯤꯛ ꯁꯔꯀꯜꯂ, ꯁꯣꯜꯃꯦꯠꯂ ꯍꯥꯏꯕ, ꯁꯣꯜꯃꯦꯠ ꯍꯥꯏꯕ ꯑꯃꯗꯤ ꯇꯥꯔꯝꯃꯅꯤꯀꯣ. ꯁꯣꯜꯃꯦꯠ ꯍꯥꯏꯕꯁꯤꯅ ꯀꯔꯤꯅꯣ ꯍꯥꯏꯕ ꯃꯇꯝꯗ ꯁꯣꯜꯃꯦꯠ ꯍꯥꯏꯁꯤꯅ ꯊꯋꯥꯏꯒꯤ ꯑꯣꯏꯕ ꯀꯣ. ꯀꯥꯔꯃꯤꯛ ꯍꯥꯏꯁꯤꯁꯨ ꯊꯋꯥꯏꯒꯤ ꯑꯣꯏꯕꯅꯤ. ꯁꯤꯒꯤ ꯃꯇꯥꯡꯗ ꯍꯥꯏꯐꯦꯠ ꯍꯥꯏꯒꯦꯕ. ꯀꯣꯟꯅ ꯚꯤꯗꯤꯑꯣ ꯑꯁꯥꯡꯕꯗꯤ ꯑꯃꯨꯛ ꯇꯞꯅ ꯁꯨꯝ ꯁꯦꯝꯃꯛꯀꯦ. ꯉꯁꯤꯒꯤ ꯑꯣꯏꯅ ꯍꯥꯏꯇꯥꯔꯦ, ꯔꯤꯂꯦꯁꯟꯁꯤꯞꯇ ꯅꯠꯇ꯭ꯔꯒ ꯑꯩꯒꯤ ꯄꯨꯟꯁꯤꯒꯤ ꯂꯝꯕꯤꯗ ꯊꯦꯡꯅꯔꯤꯕ ꯃꯤ ꯃꯈꯜꯁꯤꯡꯁꯦ ꯀꯅꯥꯅꯣ ꯍꯥꯏꯕꯗꯣ ꯍꯥꯏꯐꯦꯠ ꯆꯥꯎꯔꯥꯛꯄ ꯑꯃ ꯁꯨꯝ ꯈꯪꯕꯤꯌꯣꯕ. ꯑꯩꯈꯣꯏꯒꯤ ꯄꯨꯟꯁꯤꯒꯤ ꯂꯝꯕꯤꯗ ꯆꯠꯄ ꯃꯇꯝꯗ ꯊꯦꯡꯅꯔꯤꯕ ꯃꯤꯑꯣꯏ ꯃꯈꯜ 4ꯁꯦ ꯀꯅꯥꯅꯣ ꯍꯥꯏꯔꯒꯗꯤ ꯑꯃꯅ ꯁꯣꯜꯃꯦꯠ ꯍꯥꯏꯕ ꯑꯃ. ꯁꯣꯜꯃꯦꯠ ꯍꯥꯏꯁꯤꯅ ꯀꯔꯤ? ꯁꯣꯜꯃꯦꯠꯁꯤꯗꯁꯨ ꯃꯈꯜ 2 ꯊꯣꯛꯅ ꯂꯩ. ꯁꯣꯜꯃꯦꯠꯁꯤꯗ ꯀꯥꯔꯃꯤꯛ ꯁꯣꯜꯃꯦꯠ ꯍꯥꯏꯕ ꯑꯃ, ꯁꯣꯜꯃꯦꯠ ꯍꯥꯏꯕ ꯑꯃ ꯀꯣ. ꯁꯤꯗꯩꯗꯅꯤ ꯉꯁꯥꯏꯒꯤ ꯀꯥꯔꯃꯤꯛ ꯍꯥꯏꯕ ꯑꯃ ꯂꯥꯛꯏꯁꯦ. ꯁꯣꯜꯃꯦꯠ ꯍꯥꯏꯔꯤꯕ ꯃꯤꯑꯣꯏ ꯃꯈꯜꯁꯤꯗꯤ ꯑꯩꯈꯣꯏꯅ ꯀꯃꯥꯏꯅ ꯇꯧꯅꯤ ꯍꯥꯏꯕ ꯃꯇꯝꯗ ꯃꯈꯣꯏꯕꯨ ꯑꯩꯈꯣꯏꯅ ꯏꯍꯥꯟ ꯍꯥꯟꯅ ꯊꯦꯡꯅꯕ ꯃꯤꯀꯨꯞꯇꯅꯦ ꯃꯣꯏꯁꯦ ꯑꯩꯒꯤ ꯑꯇꯣꯞꯄꯅꯤ, ꯑꯩꯒꯤ ꯂꯝꯂꯥꯟꯕꯅꯤꯅ ꯈꯟꯕ ꯉꯝꯗꯕ ꯍꯥꯏꯇꯥꯔꯦ. ꯍꯦꯛ ꯊꯦꯡꯅꯕ ꯃꯤꯀꯨꯞꯇ ꯌꯥꯝꯅ ꯏꯈꯪ ꯈꯪꯍꯧꯗꯅ ꯌꯥꯝꯅ ꯊꯨꯅ ꯀ꯭ꯂꯣꯖ ꯑꯣꯏꯁꯟꯅꯈꯤꯕ ꯍꯥꯏꯇꯥꯔꯦꯅꯦ. ꯃꯥꯒꯤ ꯉꯁꯤꯗꯪ ꯊꯦꯡꯅꯔꯒꯁꯨ ꯌꯥꯝꯅ ꯋꯥꯔꯝ ꯋꯦꯜꯀꯝ ꯑꯣꯏꯕ, ꯃꯥꯕꯨ ꯍꯦꯛ ꯎꯕꯗ ꯍꯥꯏꯅꯤꯡꯕ, ꯉꯥꯡꯅꯤꯡꯕ, ꯃꯥꯅꯁꯨ ꯑꯩꯈꯣꯏꯗ ꯍꯥꯏꯅꯤꯡꯕ, ꯉꯥꯡꯅꯤꯡꯕ. ꯑꯗꯨꯗꯨꯒ ꯃꯇꯝ ꯈꯔ ꯂꯣꯏꯅꯔꯕ ꯃꯇꯝꯗ ꯀꯩꯗꯧꯏ ꯍꯥꯏꯕ ꯀꯥꯟꯗ ꯑꯩꯅ ꯍꯥꯏꯕꯁꯨ ꯃꯥꯅ ꯇꯥꯕꯤꯕ, ꯑꯗꯒꯤ ꯃꯥꯅ ꯍꯥꯏꯕꯁꯨ ꯑꯩꯅ ꯇꯥꯕ ꯀꯣ. ꯑꯗꯨꯗꯨꯒ ꯑꯩꯒꯤ ꯄꯨꯟꯁꯤꯒꯤ ꯂꯝꯕꯤꯗ ꯍꯥꯏꯇꯥꯔꯦ, ꯆꯥꯎꯈꯠꯅꯕꯒꯤ ꯂꯝꯕꯤꯁꯦ
ꯅꯪꯒꯤꯁꯦ ꯁꯤ ꯍꯥꯏꯗꯤ ꯀꯔꯕꯥꯔꯃꯛꯇ ꯇꯧꯔꯦ ꯈꯜꯂꯕꯀꯣ ꯑꯩꯅ ꯇꯧꯔꯤꯕ ꯀꯔꯕꯥꯔꯁꯤꯒꯤꯅꯦ ꯑꯥꯏꯗꯤꯌꯥ ꯑꯣꯏꯕ ꯍꯥꯏꯇꯥꯔꯦꯅꯦ ꯄꯩꯁꯥ ꯃꯇꯦꯡ ꯄꯥꯡꯕ ꯉꯝꯗ꯭ꯔꯒꯁꯨ ꯑꯥꯏꯗꯤꯌꯥꯗꯣ ꯃꯉꯣꯟꯗꯒꯤ ꯁꯤꯌꯥꯔꯤꯡ ꯍꯦꯛ ꯐꯪꯕ ꯅꯪꯒꯤꯗꯣ ꯁꯨꯃꯥꯏꯅ ꯇꯧꯁꯜꯂꯒꯗꯤ ꯁꯤ ꯇꯧꯔꯒꯗꯤ ꯀꯥꯟꯅꯒꯅꯤ ꯍꯥꯏꯗꯅ ꯑꯗꯨꯒ ꯄꯩꯁꯥꯒꯤ ꯃꯇꯦꯡ ꯑꯣꯏꯔꯒꯁꯨ ꯑꯩꯅ ꯀꯩꯅꯣꯝꯃ ꯋꯥꯔꯦ ꯍꯥꯏꯕ ꯃꯇꯝꯗ ꯃꯥꯅ ꯍꯦꯟꯅ ꯋꯥꯕꯤꯕ ꯍꯥꯏꯇꯥꯔꯦꯅꯦ ꯀꯣꯏꯆꯦꯟ ꯆꯦꯟꯕꯤꯕ ꯑꯗꯒꯤ ꯑꯩꯒꯤꯗꯃꯛꯇ ꯅꯠꯇ꯭ꯔꯒ ꯑꯩꯈꯣꯏꯅꯤꯒꯤꯗꯃꯛꯇ ꯍꯣꯠꯅꯕꯤꯕ ꯍꯥꯏꯇꯥꯔꯦ ꯍꯣꯠꯅꯃꯤꯟꯅꯕ ꯁꯤꯁꯤꯅ ꯁꯣꯜꯃꯦꯠ ꯀꯧꯋꯦꯕꯀꯣ ꯅꯪꯒꯤꯁꯨ ꯑꯩꯒꯤꯁꯨ ꯐꯅꯕꯒꯤ ꯑꯃꯅꯁꯨ ꯃꯇꯦꯡ ꯄꯥꯡꯈꯠꯂꯒ ꯅꯪꯒꯤꯁꯨ ꯅꯃꯤꯡ ꯅꯠꯇ꯭ꯔꯒ ꯅꯪꯒꯤ ꯊꯕꯛꯁꯨ ꯃꯥꯏ ꯄꯥꯛꯅꯕ ꯍꯣꯠꯅꯔꯣ ꯑꯩꯒꯤꯁꯨ ꯑꯩꯅ ꯇꯧꯔꯤꯕꯁꯦ ꯁꯤꯗꯩꯗ ꯑꯩ ꯃꯥꯏ ꯄꯥꯛꯅꯕ ꯍꯣꯠꯅꯒꯦ ꯑꯗꯨꯒ ꯏꯕꯥꯅꯤ ꯄꯨꯟꯁꯤꯟꯅꯔꯒ ꯏꯕꯥꯅꯤꯒꯤ ꯄꯨꯟꯁꯤ ꯂꯝꯕꯤꯁꯦ ꯃꯃꯥꯡꯗ ꯆꯠꯈꯠꯅꯕ ꯆꯥꯎꯈꯠꯅꯕ ꯍꯣꯠꯅꯃꯤꯟꯅꯁꯤ ꯍꯥꯏꯕ ꯁꯤꯁꯤꯅ ꯁꯣꯜꯃꯦꯠ ꯑꯗꯒꯤ ꯀꯥꯔꯃꯤꯛꯇ ꯍꯥꯏꯇꯥꯔꯦ ꯀꯥꯔꯃꯤꯛꯇ ꯊꯦꯡꯅꯔꯤꯕ ꯃꯤꯁꯤꯡꯁꯤꯅ ꯑꯃꯨꯛ ꯀꯝꯗꯧꯕꯅꯣ ꯍꯥꯏꯕ ꯃꯇꯝꯗ ꯀꯔꯃꯒꯤ ꯃꯇꯨꯡ ꯏꯟꯅ ꯃꯤꯟꯁ ꯑꯩꯅ ꯃꯃꯥꯡꯊꯛꯇ ꯍꯥꯏꯇꯥꯔꯦ ꯑꯩꯒꯤ ꯍꯥꯏꯗꯤ ꯂꯥꯏꯐꯁꯦ ꯁꯤ ꯀꯃꯥꯏꯅ ꯂꯩꯒꯦ ꯍꯥꯏꯕ ꯀꯥꯟꯗ ꯁꯥꯏꯟꯁꯀꯤ ꯐꯣꯝꯗꯗꯤ ꯀꯩꯗꯧꯏ ꯍꯥꯏꯕ ꯃꯇꯝꯗ ꯁꯥꯏꯟꯇꯤꯐꯤꯛ ꯑꯣꯏꯕ ꯋꯦꯗꯅ ꯀꯔꯤꯅꯣ ꯍꯥꯏꯕ ꯃꯇꯝꯗ ꯑꯩꯈꯣꯏꯒꯤ ꯏꯅꯔꯖꯤ ꯍꯥꯏꯕꯁꯦ ꯑꯃꯨꯛꯇꯪ ꯐꯣꯝ ꯇꯧꯔꯒꯗꯤ ꯃꯥꯒꯤ ꯑꯍꯧꯕ ꯂꯩꯇꯦ ꯑꯔꯣꯏꯕ ꯂꯩꯇꯦꯀꯣ ꯏꯅꯔꯖꯤ ꯍꯥꯏꯕꯁꯦ ꯑꯗꯨꯅ ꯀꯔꯤꯅꯣ ꯍꯥꯏꯕ ꯀꯥꯟꯗ ꯑꯩꯒꯤ ꯁꯕꯀꯟꯁꯤꯌꯁ ꯃꯥꯏꯟꯗ ꯊꯥꯖꯤꯟꯈꯤꯕꯁꯦ ꯑꯃꯗꯒꯤ ꯑꯩꯒꯤ ꯃꯄꯣꯛꯁꯤꯗꯤ ꯍꯟꯗꯛꯃꯨꯛꯅ ꯂꯣꯏ ꯍꯥꯏꯕ ꯈꯟꯕ ꯄꯥꯔꯇꯤ ꯑꯃ ꯂꯩꯌꯦꯕ ꯁꯤꯅ ꯀꯩꯅꯣ ꯍꯥꯏꯕ ꯃꯇꯝꯗ ꯑꯗꯒꯤ ꯑꯩꯒꯤ ꯃꯄꯣꯛꯁꯤꯗꯤ ꯑꯩꯒꯤ ꯃꯄꯣꯛ ꯍꯥꯏꯕ ꯃꯤꯟꯁ ꯑꯩꯒꯤ ꯍꯛꯆꯥꯡꯁꯤꯗ ꯆꯪꯉꯛꯏꯕ ꯊꯋꯥꯏꯁꯤꯅ ꯃꯇꯦꯡ ꯂꯧꯔꯤꯕ ꯍꯛꯆꯥꯡꯁꯤꯗꯤ ꯑꯃꯨꯛꯅ ꯂꯣꯏꯔꯦꯕ ꯑꯗꯨꯗꯤ ꯉꯁꯤ ꯑꯩꯁꯦ ꯀꯅꯥꯅꯣ ꯍꯥꯏꯗꯤ ꯁꯤꯂꯥ ꯍꯥꯏꯕꯅꯦꯕ ꯁꯤꯂꯥꯒꯤ ꯃꯄꯣꯛꯁꯤꯗꯤ ꯍꯟꯗꯛꯃꯨꯛꯅ ꯂꯣꯏꯔꯦꯕ ꯀꯣ ꯑꯗꯨꯕꯨ ꯉꯁꯥꯏꯒꯤ ꯁꯤꯂꯥ ꯍꯥꯏꯔꯤꯕ ꯍꯛꯆꯥꯡꯁꯤꯗꯩꯗ ꯌꯥꯎꯔꯤꯕ ꯊꯋꯥꯏꯁꯤꯗꯤ ꯂꯣꯏꯕ ꯅꯥꯏꯗꯦꯕꯀꯣ ꯀꯃꯥꯏꯅ ꯊꯋꯥꯏ ꯍꯥꯏꯕꯅꯤ ꯑꯗꯨꯒ ꯁꯥꯏꯟꯁꯇꯅ ꯑꯃꯨꯛ ꯀꯔꯤ ꯏꯅꯔꯖꯤ ꯍꯥꯏꯕ ꯏꯅꯔꯖꯤꯁꯤꯗꯤ ꯂꯣꯏꯕ ꯅꯥꯏꯗꯕꯅꯤꯅ ꯃꯍꯥꯛꯁꯦ ꯃꯊꯪ ꯑꯃꯨꯛ ꯃꯥꯒꯤ ꯉꯁꯥꯏꯒꯤ ꯍꯛꯆꯥꯡꯁꯦ ꯉꯁꯥꯏꯒꯤ ꯃꯀꯨ ꯑꯃ ꯑꯣꯏꯅ ꯑꯃꯨꯛ ꯑꯣꯟꯈ꯭ꯔꯕ ꯃꯤꯟꯁ ꯃꯥꯒꯤ ꯍꯛꯆꯥꯡ ꯑꯃ ꯐꯪꯕ ꯃꯇꯨꯡꯗ ꯍꯥꯏꯇꯥꯔꯦ ꯉꯁꯥꯏꯒꯤ ꯏꯅꯔꯖꯤꯁꯦ ꯑꯃꯨꯛ ꯆꯪꯈꯤꯅꯦꯕꯀꯣ ꯒ꯭ꯌꯥꯟ ꯇꯥꯏꯀꯣ ꯁꯨꯃꯥꯏꯅ ꯍꯥꯏꯇꯥꯔꯦ ꯑꯩꯒꯤ ꯉꯁꯥꯏꯒꯤ ꯏꯅꯔꯖꯤꯁꯤꯅ ꯑꯍꯥꯟꯕ ꯀꯩꯅꯣꯗ ꯍꯛꯆꯥꯡ ꯑꯃꯗ ꯅꯠꯇ꯭ꯔꯒ ꯀꯔꯤꯒꯨꯝꯕ ꯀꯩꯅꯣ ꯑꯃꯗ ꯄꯣꯠ ꯑꯃꯗ ꯅꯠꯇ꯭ꯔꯒ ꯄꯥꯔꯇꯤꯀꯜꯁ ꯑꯃꯗ ꯍꯥꯏꯇꯥꯔꯦ ꯅꯥꯄꯤ ꯑꯣꯏꯒꯦꯔꯥ ꯅꯠꯇ꯭ꯔꯒ ꯊꯋꯥꯏ ꯄꯥꯟꯕ ꯍꯥꯏꯇꯥꯔꯦꯅꯦ ꯁꯦꯡꯅ ꯍꯥꯏꯔꯀꯥꯟꯗ ꯃꯥꯒꯤ ꯃꯄꯣꯛꯇ ꯇꯝꯃꯛꯏꯕ ꯂꯦꯁꯟꯗꯨꯒꯤ ꯃꯇꯨꯡ ꯏꯟꯅ ꯀꯅꯥ ꯑꯩꯒ ꯃꯥꯒꯁꯦ ꯁꯝꯊꯤꯡ A ꯀꯧꯕ ꯑꯃꯒ B ꯀꯧꯕ ꯑꯃꯒ ꯊꯦꯡꯅꯔꯦ ꯈꯜꯂꯁꯦꯕ Aꯒ Bꯒꯁꯤꯒꯤ ꯃꯔꯛꯇꯀꯣ Aꯁꯤꯅ ꯀꯩꯗꯧꯏ ꯍꯥꯏꯕ ꯀꯥꯟꯗ Bꯁꯤꯒꯤ ꯃꯇꯦꯡ ꯃꯌꯥꯝ ꯇꯧꯕꯤꯔꯦꯕ ꯑꯗꯨꯕꯨ Bꯁꯤꯅꯅꯦ ꯈꯪꯖꯟꯅꯗꯅ ꯃꯥꯁꯦ ꯂꯩꯊꯣꯛꯈ꯭ꯔꯦ ꯈꯜꯂꯁꯦꯕ ꯑꯗꯨꯕꯨ ꯉꯁꯥꯏꯒꯤ Aꯁꯤꯒꯤ ꯃꯥꯒꯤ ꯀꯩꯅꯣꯗꯤ ꯀꯔꯃꯗꯤ ꯃꯉꯣꯟꯗ ꯇꯣꯜꯂ ꯂꯩꯍꯧꯔꯦꯗꯅ ꯒ꯭ꯌꯥꯟ ꯇꯥꯏꯀꯣ ꯃꯉꯣꯟꯗ ꯇꯣꯜꯂꯒ ꯂꯩꯍꯧꯔꯦꯕ ꯂꯩꯍꯧꯔꯤꯕ ꯀꯔꯃꯁꯦ ꯅꯦꯛꯁ ꯖꯦꯅꯦꯔꯦꯁꯟ ꯑꯃꯗ ꯑꯩꯈꯣꯏꯅ ꯃꯤꯑꯣꯏꯕꯒꯤ ꯅꯠꯇ꯭ꯔꯒ ꯁꯥ ꯉꯥꯒꯤ ꯅꯥꯄꯤꯒꯤ ꯄꯥꯝꯕꯤꯒꯤ ꯁꯣꯝꯗ ꯑꯃꯨꯛ ꯄꯣꯛꯂꯛꯄ ꯃꯇꯝꯗ ꯀꯩꯗꯧꯏ ꯍꯥꯏꯕ ꯀꯥꯟꯗ ꯑꯩꯈꯣꯏꯅꯅꯦ ꯃꯥꯒ ꯑꯩꯒꯁꯦ ꯃꯊꯪꯒꯤ ꯃꯄꯣꯛꯇꯣ ꯁꯣꯏꯗꯅꯒꯤ ꯊꯦꯡꯅꯅꯦꯕ ꯑꯃꯨꯛꯀ ꯍꯟꯅ ꯀꯔꯤ ꯊꯥ ꯈꯔꯒꯤ ꯑꯣꯏꯅ ꯅꯠꯇ꯭ꯔꯒ ꯆꯍꯤ ꯈꯔꯒꯤ ꯑꯣꯏꯅ ꯀꯣ ꯀꯔꯤꯒꯤꯗꯃꯛꯇ ꯉꯁꯥꯏ ꯃꯥꯅ ꯐꯪꯈꯤꯕ ꯂꯦꯁꯟꯗꯣ ꯃꯉꯣꯟꯗ ꯍꯟꯅꯕꯒꯤꯗꯃꯛꯇ ꯁꯨꯃꯥꯏꯅ ꯊꯦꯡꯅꯔꯛꯄ ꯍꯟꯗꯛꯀꯤ ꯃꯄꯣꯛꯇ ꯀꯔꯃꯁꯦ ꯑꯗꯨꯝ ꯔꯤꯇꯔꯟ ꯐꯪꯕꯁꯨ ꯌꯥꯎꯏ ꯑꯗꯨꯗꯨꯒ ꯐꯪꯗꯕꯁꯨ ꯌꯥꯎꯏ ꯀꯔꯤ ꯉꯁꯥꯏꯒꯤ ꯏꯟꯀ꯭ꯔꯥꯅꯦꯁꯟ ꯍꯥꯏꯕ ꯑꯃ ꯇꯥꯕꯤꯔꯝꯒꯅꯦꯕ ꯃꯌꯥꯝꯅ ꯏꯟꯀ꯭ꯔꯥꯅꯦꯁꯟ ꯍꯥꯏꯗꯅ ꯍꯥꯏꯗꯤ ꯃꯃꯥꯡꯗ ꯄꯣꯛꯈꯤꯕꯗꯣ ꯑꯃꯨꯛꯀ ꯍꯟꯅ ꯄꯣꯛꯂꯛꯏ ꯔꯤꯕꯥꯔꯠ ꯇꯧꯔꯛꯏ ꯀꯥꯏꯅ ꯏꯟꯀꯥꯔꯅꯦꯁꯟ ꯑꯩꯈꯣꯏꯒꯤ ꯀꯩꯅꯣꯁꯦ ꯂꯩꯔꯤꯕꯁꯦ 3D ꯃꯦꯟꯁꯟꯗ ꯂꯩꯔꯤꯅꯦ ꯑꯩꯈꯣꯏꯅ ꯍꯧꯖꯤꯛ ꯂꯩꯔꯤꯁꯦ ꯃꯤꯑꯣꯏꯕꯅ ꯂꯩꯔꯤꯁꯦ ꯃꯈꯥꯗ ꯑꯩꯈꯣꯏꯒꯤ 1 2 ꯍꯥꯏꯕ ꯑꯃ ꯂꯩꯈ꯭ꯔꯦ ꯀꯣ ꯗꯥꯏꯃꯦꯟꯁꯟꯗ ꯍꯥꯏꯔꯒꯗꯤ ꯃꯌꯥꯝ ꯑꯃ ꯂꯩꯈ꯭ꯔꯦ 7 ꯗꯥꯏꯃꯦꯟꯁꯟ ꯀꯣ ꯂꯩꯔꯤꯕ ꯑꯩꯈꯣꯏꯅ ꯂꯩꯔꯤꯕ ꯃꯤꯑꯣꯏꯕꯒꯤ ꯍꯛꯆꯥꯡꯅ ꯂꯩꯔꯤꯕꯁꯤꯗꯒꯤ ꯗꯥꯏꯃꯦꯟꯁꯟ 8 ꯑꯃ ꯃꯈꯥꯗ ꯂꯩꯈ꯭ರೆ ꯃꯊꯛꯇ 8 ꯑꯃ ꯂꯩꯈ꯭ರೆ ꯑꯗꯨꯗꯩꯗ ꯃꯐꯝ ꯈꯨꯗꯤꯡꯃꯛꯇ ꯑꯩꯈꯣꯏꯁꯤꯒ ꯃꯥꯟꯅꯅ ꯁꯤ ꯃꯌꯥꯝ ꯂꯩꯈ꯭ꯔꯦꯕ ꯁꯤꯅ ꯑꯃꯨꯛ ꯇꯣꯉꯥꯟꯕ ꯇꯣꯄꯤꯛ ꯑꯃꯃꯨꯛ ꯇꯥꯈꯤꯗꯣꯔꯦ ꯑꯩꯒꯤꯁꯦ
ꯑꯃꯨꯛ ꯍꯥꯏꯔꯛꯑꯒꯦꯕ ꯉꯁꯥꯏꯒꯤ ꯀꯔꯃꯁꯤꯒꯤ ꯃꯇꯨꯡ ꯏꯟꯅ ꯑꯩꯈꯣꯏꯁꯦ ꯍꯞꯇꯥ ꯑꯃꯇꯅꯤ ꯈꯪꯗꯦ ꯅꯣꯡꯃꯇꯪꯅꯤ ꯈꯪꯗꯦ ꯑꯩꯈꯣꯏꯒꯤ ꯄꯨꯟꯁꯤꯒꯤ ꯂꯝꯕꯤꯁꯤꯗ ꯍꯥꯏꯗꯤ ꯑꯩꯈꯣꯏ ꯃꯅꯤꯄꯨꯔꯁꯤꯗ ꯃꯤ ꯂꯩꯔꯤꯁꯤꯡꯁꯦ ꯑꯩꯈꯣꯏꯒ ꯁꯨꯛꯊꯦꯡ ꯊꯦꯡꯅꯗꯕ ꯃꯤꯁꯨ ꯂꯩꯔꯝꯒꯅꯦꯕꯀꯣ ꯆꯨꯝꯃꯤ ꯅꯠꯇ꯭ꯔꯒ ꯂꯥꯜꯂꯦ ꯈꯟꯕꯤꯌꯣꯕ ꯑꯗꯨꯗꯨꯒ ꯑꯩꯒꯤ ꯂꯥꯏꯐꯀꯤ ꯖꯔꯅꯤꯗ ꯍꯥꯏꯇꯥꯔꯦ ꯁꯨꯈꯪ ꯈꯪꯅꯗꯕ ꯃꯤ ꯑꯃ ꯆꯪꯉꯛꯑꯒ ꯍꯦꯛꯇ ꯑꯩꯒꯤ ꯂꯥꯏꯐꯀꯤ ꯖꯔꯅꯤꯗ ꯑꯩꯒꯤ ꯄꯥꯔꯠ ꯑꯃ ꯑꯣꯏꯕꯁꯦ ꯀꯃꯥꯏꯅ ꯑꯣꯏꯅꯣꯗꯣ ꯈꯟꯕꯤꯌꯣꯕ ꯉꯁꯥꯏꯒꯤ ꯀꯔꯃꯗꯨꯒꯤ ꯃꯇꯨꯡ ꯏꯟꯅ ꯏꯕꯥꯅꯤꯁꯦ ꯊꯦꯡꯅꯔꯤꯅꯦꯕꯀꯣ ꯑꯐꯕ ꯑꯣꯏꯔꯝꯃꯒꯅ ꯏꯕꯥꯅꯤꯁꯦ ꯍꯔꯥꯎ ꯍꯔꯥꯎꯅ ꯄꯨꯜꯂꯒ ꯅꯣꯡꯃꯇꯪ ꯑꯣꯏꯔꯁꯨ ꯄꯨꯜꯂꯒ ꯂꯣꯏꯁꯤꯟꯈꯤꯕ ꯐꯠꯇꯕ ꯑꯣꯏꯔꯒꯅ ꯀꯩꯗꯧꯏ ꯍꯥꯏꯔꯗꯤ ꯃꯇꯝ ꯈꯔ ꯏꯕꯥꯅꯤꯁꯦ ꯂꯣꯏꯅꯔꯒ मागा अꯩꯒꯒꯤ कर्मसे लोइद्रिफाउति इबानिसे लोइनखिनेबा अदुदुगा कइदौइ लेसन अमा तंबिरंबा मीन्स अखोइगी होजिक 3D डायमेंशन सिदा लेइसे अफबसु फतबसु लई हाइबगी परा अमा को अनि ban aina taptana nungsinaraga mi amana aibu het kano torombagumbा मैम अमा लेइरेदना को अदगी इसम समना करी अफबा खल्लगा लोइनरुबा मीदो याम फबा मीनेना खल्ला लोइनरुबा मीदो कदौबा लास्ट द ओनजलसी अम्बगुम्बा सुमाइना मैम थेंगनरिदना अदुना कर्म हाइबसिदी लोइबा नाइदे मीन्स एनर्जी हाइबसे लोइबा नाइदे मतम अमा नत्रगा अमादा अइना ngasi तौजरिबसे अगी इसादा इसुदा मैम अमा लेइट्रने अदुबु कदौइ हाइकाना इसागी कर्मसिदी इसाना लोइसनबा वनसेबको मीना फत्रे हाइदना मीना सुक्तोय हाइदना खोइजु सुक्तोकदब नते मीना पैथोरे हाइदना पैथोकदब नते अदुबु कदौइ मतांगना मतमना मतुंग इन्ना अखोइगिसु सी लei हाइबसिमदि खंगनदबा यादे अखोइदि सुम नेटलगा चटकिबदुसु अमु यादेदना को चटनाबी अदगी कनो अमा समाज अमा लेइरिबनिना अखोइना ngambadudi अखोइना सॉल्यूशन तौनबा होनबा अखोइना ngamdabadudi अखोइ बु करि हानि कनो वारकपिबा ngamba नत्रगना अखोइदगी हेना वांगबा मयाम अमा लेइरिदना हायर लिविंग मयाम अमा को मोगी मकुता सिना थोकपा अदुबु मियोइबा अमा ओइना पोकपदि कदौइ हाइ कांदा मियोइबा अमा ओइना पोकलाबनिना अखोइना अखोइगी ओइबा हाइतारे अंगम्बि थाकता होनाजबा हाइबसिदि अखोइगी मथौनेबा अदो येंगसे को कर्मगी मतुंग इना करी करी लेइबगे हाइबदोमा ngसाइगी अदुदुगा मु नेक्स्ट कना थेंगनबगनी हाइबग मतमदा अखोइगी लाइफ की जर्नी सिदैदा आइबु ताकपीबा तंबीबा ngamba ओजा गुरु हाइबा मा को एनी हिरम अमदा हेतनी को ओजा गुरु हाइबसे अइंगोदगी हेना हनबा याय अदुदुगा अइंगोदगी हेना अंगांग ओइबसु याय को अंगांग अमदगी ला पुथोरकपा आइडिया नसु कदौबा अचौबा बिजनेस अमा ओइबा यायबा अंगांग अमदगी पिरकपा आइडिया ना इमुंग अदुगी सॉल्यूशन ओइबसु यायबको अइगी लाइफ की जर्नी गी थोइबा थौदोकसे कइसु नतबा अंगांग मसा अमगी वहाई अमदने यामना नुंगाइरमदबा थौदोक अमसु अइगी थमोइदा नोकनिंगबा पेनबा नुंगसीबा फावबसु दुम यावइदनको अदुमाइना ओजा गुरु हाइबा अमको थेंगनगनी नेक्स्ट कना अमु थेंगनगनी हाइबा मतमदा कनो ट्विन फ्लेम हाइको सोल की जर्नी दा ट्विन फ्लेम से अयामना ट्विन फ्लेम जर्नी दा लाकपसे रोटेशन आदि इनकार्नेशन जे कयारक हन्ना तौरबा को अदुगा मागी कनो से लोइसलकदौरबा हाइतारेको सोल अमना थवाई अमना करी अनि थोकना पोकपा अखोइ सेदे ट्विन साइड फाइबोक हाइद्रा अदुमाइना हाइतारे सोल की जर्नी दजु ट्विन फ्लेम हाइबा अमा लेयबा ट्विन फ्लेम से कइदौइ हाइबा कांदा सोल अमना थवाई अमा खतना कइदौबा कनो अलम पोलम अनिदा नत्रगना थवाई अनिदा संखिबसिबु ट्विन फ्लेम हाइना खंगनायबको ट्विन फ्लेम हाइबा जर्नी से यामना टफ ओइबा जर्नी नेबको ngसाइगी कदौइ हाइबा मतमदा अमना थवाई नुंगाइतबा कांदा अमसो दुम नुंगाइतबा फावगनेबा अदुदुबु कदौइ थेंगनाबा मिकुप्तदी यामना नुंसिनगनी हाइनिंगाई लेइतना नुंसिनगनी मबानी अदुदुगा थुंगनाबदी खरा वागनी खंगब्रा कइसु नतबा सिचुएशन अमदगी नत्रगा अमदगी मासु कइदौनबा लाइनो हाइदि आइगी लाइफ द लेसन अमा तंबीनबा करी आइना वाराअबा मतम थमोइ सोंथराअबा मतमदा माना सिजिमा हाइदना खोइगी सेंगना हाइरबदा ममा मपाना मसा खोइगी खरा कनो तौबा हाइबे इंदबा नत्रगना सोनबा मीदा फूरक परा ताकपा दुमाइना ngसाइगी अमसिना अमसिदा मु फूरा ताकनेबा
ꯍꯧꯖꯤꯛꯀꯤ ꯃꯇꯝꯁꯤꯗꯤ ꯁꯤꯅꯤ ꯑꯗꯨꯅꯤ ꯑꯗꯥꯅꯤ ꯍꯥꯏꯗꯅ ꯂꯦꯁꯟ ꯃꯌꯥꯝ ꯑꯃ ꯇꯝꯕꯤꯒꯅꯦꯕ ꯑꯃꯅ ꯁꯣꯝ ꯅꯥꯀꯟꯗ ꯇꯧꯔꯤꯕ ꯈꯨꯗꯤꯡꯃꯛꯁꯦ ꯑꯃꯗ ꯑꯗꯨꯝ ꯐꯥꯎꯕ ꯉꯝꯒꯅꯦꯕ ꯇ꯭ꯋꯤꯟ ꯐ꯭ꯂꯦꯝ ꯖꯔꯅꯤꯗ ꯂꯥꯛꯄ ꯃꯤ ꯀꯩꯅꯣꯁꯤꯡꯁꯦ ꯁꯣꯜꯁꯤꯡꯁꯦ ꯀꯣ ꯑꯗꯨꯗꯨꯅ ꯇ꯭ꯋꯤꯟ ꯐ꯭ꯂꯦꯝ ꯖꯔꯅꯤꯗ ꯂꯥꯛꯄ ꯃꯤꯁꯤꯡꯁꯤꯗꯤ ꯀꯩꯗꯧꯏ ꯍꯥꯏꯕ ꯃꯇꯝꯗ ꯉꯁꯥꯏꯒꯤ ꯑꯩꯈꯣꯏꯁꯦ ꯍꯥꯟꯅꯗꯒꯤ ꯍꯧꯅ ꯀꯩꯅꯣꯒꯤ ꯄ꯭ꯔꯤꯊꯤꯕꯤꯒꯤ ꯅꯠꯇ꯭ꯔꯒꯅ ꯃꯥꯂꯦꯝ ꯂꯩꯃ ꯏꯃꯥꯒꯤ ꯃꯇꯦꯡ ꯄꯥꯡꯅꯕꯒꯤꯗꯃꯛꯇ ꯂꯥꯛꯄ ꯄꯥꯔꯇꯤ ꯑꯌꯥꯝꯕꯅ ꯀꯣ ꯐꯦꯃꯤꯅꯥꯏꯟ ꯏꯅꯔꯖꯤꯁꯤꯡꯁꯦ ꯗꯤꯚꯥꯏꯟ ꯐꯦꯃꯤꯅꯥꯏꯟꯒ ꯍꯥꯏꯕ ꯇꯥꯔꯝꯃꯅꯤꯀꯣ ꯗꯤꯚꯥꯏꯟ ꯐꯦꯃꯤꯅꯥꯏꯟꯒ ꯍꯥꯏꯔꯤꯕ ꯄꯥꯔꯇꯤꯁꯦ ꯀꯔꯤꯒꯤꯗꯃꯛꯇ ꯂꯥꯛꯄꯅꯣ ꯍꯥꯏꯕꯗꯤ ꯃꯌꯥꯝ ꯑꯃ ꯂꯩꯈ꯭ꯔꯦ ꯑꯗꯨ ꯆꯥꯎꯔꯥꯛꯅ ꯁꯤ ꯈꯛꯇꯪ ꯍꯥꯏꯒꯦ ꯉꯁꯤꯒꯤ ꯑꯣꯏꯅꯀꯣ ꯌꯥꯝꯅꯗꯤ ꯁꯥꯡꯉꯅꯤ ꯉꯁꯤꯒꯤ ꯀꯩꯅꯣꯁꯦ ꯀꯔꯤ ꯑꯩꯒꯤ ꯀꯩꯅꯣꯁꯦ ꯑꯦꯄꯤꯁꯣꯗꯁꯦ ꯑꯗ ꯍꯥꯏꯐꯦꯠ ꯌꯦꯡꯉꯁꯤꯀꯣ ꯉꯁꯥꯏꯒꯤ ꯁꯣꯝ ꯊꯪꯕ ꯁꯥꯏꯠꯁꯤꯅ ꯑꯩꯒꯤ ꯄꯥꯔꯠꯅꯔꯒꯤꯅꯦꯅ ꯈꯟꯕꯤꯔꯣ ꯀꯣ ꯑꯗꯨꯗꯨꯒ ꯁꯣꯝꯗ ꯂꯩꯔꯤꯕꯁꯤꯅ ꯑꯩꯒꯤ ꯏꯁꯥꯒꯤ ꯏꯅꯔꯖꯤꯅꯦ ꯍꯥꯏꯅ ꯈꯟꯕꯤꯔꯣꯀꯣ ꯁꯦꯄꯔꯦꯁꯟꯗ ꯂꯩꯕ ꯃꯤꯁꯤꯡꯒꯤ ꯍꯥꯟꯅ ꯄꯥꯔꯛꯀꯦꯀꯣ ꯌꯦꯡꯒꯦ ꯃꯊꯪ ꯀꯣ ꯀꯔꯤ ꯁꯨꯝ ꯑꯩꯈꯣꯏ ꯃꯌꯥꯝꯗ ꯁꯨꯝ ꯀꯥꯟꯅꯕ ꯌꯥꯕ ꯁꯤꯌꯔ ꯈꯔ ꯇꯧꯕꯤꯌꯨ ꯂꯥꯏꯛ ꯇꯧꯕꯤꯌꯨ ꯂꯥꯏꯛ ꯌꯥꯝꯃꯒꯗꯤ ꯀꯩꯗꯧꯏ ꯍꯥꯏꯕ ꯀꯥꯟꯗ ꯚꯤꯗꯤꯑꯣꯁꯦ ꯑꯦꯛꯁꯄꯥꯟ ꯇꯧꯕ ꯍꯦꯜꯂꯦꯕ ꯑꯗꯣ ꯅꯣꯂꯦꯖ ꯈꯪꯗꯕ ꯍꯥꯏꯗꯤ ꯑꯩꯅ ꯍꯦꯟꯅ ꯈꯪꯉꯦ ꯍꯥꯏꯕ ꯅꯠꯇꯕꯀꯣ ꯁꯤꯌꯔꯤꯡ ꯇꯧꯅꯕꯁꯤ ꯌꯥꯝ ꯀꯥꯟꯅꯩꯗꯅꯀꯣ ꯍꯥꯏꯗꯤ ꯈꯪꯉꯝꯗꯕꯁꯤꯡꯗꯣ ꯑꯃꯗꯒꯤ ꯂꯧꯁꯜꯂꯒ ꯂꯣꯏꯅꯃꯛ ꯈꯪꯅꯒꯗꯕ ꯉꯥꯛꯇꯅꯦꯕ ꯑꯗꯨꯅ ꯈꯔ ꯀꯩꯅꯣ ꯇꯧꯅꯁꯦꯕ ꯁꯤꯌꯥꯔꯤꯡ ꯇꯧꯅꯁꯤ ꯑꯗꯒꯤ ꯗꯔꯀꯥꯔ ꯑꯣꯏ ꯍꯥꯏꯕ ꯃꯤꯁꯤꯡꯗꯨꯗ ꯑꯗꯨꯝ ꯁꯤꯌꯥꯔ ꯇꯧꯕꯤꯈꯣ ꯑꯗꯒꯤ ꯂꯥꯏꯛ ꯅꯝꯕꯤꯔꯝꯃꯣ ꯂꯥꯏꯛ ꯅꯝꯃꯒꯗꯤ ꯚꯤꯗꯤꯑꯣꯁꯦ ꯃꯌꯥꯝ ꯈꯨꯗꯤꯡꯃꯛꯇ ꯁꯨꯝ ꯌꯧꯗꯣꯏꯅꯦ ꯌꯧꯔꯒꯗꯤ ꯃꯈꯣꯏꯗꯁꯨ ꯈꯪꯉꯦꯗꯅꯀꯣ ꯇꯥꯟꯅꯅꯤꯡꯕ ꯑꯗꯒꯤ ꯀꯩꯅꯣ ꯇꯧꯅꯤꯡꯕ ꯃꯤ ꯂꯩꯔꯒꯁꯨ ꯑꯩꯉꯣꯟꯗ ꯑꯃꯨꯛ ꯀꯩꯅꯣ ꯑꯩꯗꯤ ꯍꯪꯅꯕ ꯇꯥꯟꯅꯐꯝ ꯍꯥꯏꯕꯁꯤꯃ ꯑꯣꯏꯗꯅ ꯑꯩꯈꯣꯏꯁꯨ ꯑꯩꯈꯣꯏꯒꯤ ꯑꯣꯖꯥ ꯀꯩꯅꯣ ꯂꯥꯛꯏꯁꯤꯡꯁꯦ ꯀꯩꯗꯒꯤꯅꯣ ꯍꯥꯏꯕ ꯀꯥꯟꯗ ꯑꯩꯒꯤ ꯂꯥꯏꯐꯀꯤ ꯖꯔꯅꯤꯗꯅꯦ ꯍꯤꯠ ꯑꯃ ꯇꯧꯔꯀꯥꯟꯗꯅꯦ ꯌꯥꯝꯅ ꯑꯔꯨꯕ ꯂꯦꯁꯟ ꯊꯦꯡꯅꯔꯕ ꯃꯇꯝꯗ ꯑꯩꯈꯣꯏꯁꯨ ꯀꯗꯥꯏꯗ ꯀꯔꯤ ꯂꯩꯒꯦ ꯀꯃꯥꯏꯅ ꯇꯧꯒꯦ ꯊꯤꯔꯀꯥꯟꯗꯅꯦꯕꯀꯣ ꯐꯪꯉꯤꯁꯤꯡꯁꯦ ꯅꯠꯇ꯭ꯔꯥ ꯑꯗꯨꯝ ꯑꯗꯨ ꯃꯌꯥꯝ ꯆꯔꯥꯡꯅꯕ ꯀꯗꯥꯏꯗ ꯀꯃꯥꯏꯅ ꯑꯩꯁꯦ ꯀꯝꯗꯧꯅ ꯍꯥꯏꯕ ꯃꯌꯥꯝ ꯑꯃ ꯂꯩꯔꯝꯒꯅꯦꯕ ꯃꯌꯥꯝꯗꯨꯒꯤꯁꯨ ꯃꯇꯦꯡ ꯄꯥꯡꯕꯤꯁꯤꯀꯣ ꯑꯁ ꯅꯣꯏꯒꯤ ꯍꯥꯏꯒꯦ ꯇꯧꯔꯦꯀꯣ ꯉꯁꯥꯏꯒꯤꯅꯦ ꯄꯥꯔꯠꯅꯔꯁꯤꯒꯤ ꯃꯃꯤꯡꯁꯦ 3ꯂꯛ ꯅꯤꯡꯁꯤꯡꯉꯣ ꯀꯣ ꯑꯗꯨꯗꯨꯒ ꯏꯅꯔꯖꯤꯁꯦ ꯆꯥꯟꯅꯕꯤꯌꯨ ꯆꯥꯟꯅꯍꯟꯅꯕꯒꯤꯗꯃꯛꯇꯀꯣ ꯀ꯭ꯂꯦꯝ ꯇꯧꯕꯤꯌꯨ ꯑꯌꯥꯝꯕꯅ ꯑꯩꯅꯅꯦ ꯀ꯭ꯂꯦꯝ ꯇꯧ ꯍꯥꯏꯁꯦ ꯇꯧꯕꯤꯌꯨ ꯑꯗꯨꯒ ꯉꯁꯥꯏꯒꯤ ꯀꯩꯅꯣꯗ ꯀꯃꯦꯟꯗꯅꯦ ꯁꯤꯁꯤꯃ ꯏꯕꯤꯌꯨ ꯑꯗꯨ ꯇꯧ ꯍꯥꯏꯕꯗꯣ ꯑꯗꯨꯝ ꯏꯕꯤꯌꯣꯕ ꯀꯃꯦꯟꯗ ꯑꯗꯨꯝ ꯏꯕꯤꯔꯛꯎ ꯑꯗꯨꯗꯨꯒ ꯁꯤꯒꯤ ꯏꯅꯔꯖꯤꯁꯦ ꯀ꯭ꯂꯦꯝ ꯇꯧꯅꯕꯒꯤꯗꯃꯛꯇ ꯀꯩꯗꯧꯒꯅꯤ ꯍꯥꯏꯕ ꯃꯇꯝꯗ 3 3 이베라모 까 yense खरा एंगर इशू वांगंगनी खरा ngakchau thiangani ko मासे हुजिकसे लेबम साफम खंगदबा को तंगदु लेतादबा हंजन निंजंगागा थमोय कायबा नंग नतबा कनागुंबा अमने मानने लोइनारुरे तिनारुरे खलुरगसुने नंगा संगदमनबा मतमदने नंग यौबा यावदेबा सेंगना हायरबदा यंगसको सो तौथोक्तबै वानेबको सो तौथोक्तबैगी वानी अमुक्तंग हन्ना लागदी नत्रगना अमुक्तंग हन्ना अꯩꯉꯣꯟꯗ ꯀꯩꯅꯣ ꯑꯗꯤ ꯀꯗꯥꯏꯗꯩꯅꯣ ꯄꯥꯎ ꯑꯝꯇꯪ ꯐꯥꯎꯔꯛꯑꯒꯗꯤ ꯀꯥꯏꯅ ꯈꯟꯖꯕꯗꯣ ꯑꯗꯨꯃꯥꯏꯅ ꯂꯩ ꯑꯗꯨꯗꯨꯒ ꯀꯩꯗꯧꯏ ꯍꯥꯏ ꯀꯥꯟꯗ ꯍꯧꯖꯤꯛꯁꯦ ꯀꯩꯗꯧꯏ ꯍꯥꯏ ꯏꯂꯨꯖꯟꯅꯦꯕ ꯃꯥꯅ ꯍꯤꯡꯉꯤꯕ ꯄꯨꯟꯁꯤꯁꯦ ꯑꯁꯦꯡꯕ ꯅꯠꯇꯕ ꯈꯪꯕ꯭ꯔꯥ ꯃꯌꯥꯝ ꯃꯃꯥꯡꯗ ꯅꯣꯛꯁꯟꯅꯕ ꯃꯌꯥꯝ ꯃꯃꯥꯡꯗ ꯍꯔꯥꯎꯅ ꯂꯩ ꯍꯥꯏꯗꯅ ꯎꯠꯄ ꯀꯣ
ꯑꯗꯒꯤ ꯑꯋꯥꯠꯄ ꯂꯩꯇꯦ ꯍꯥꯏꯗꯅ ꯎꯠꯄ ꯁꯨꯃꯥꯏꯅ ꯑꯩꯒꯤ ꯑꯅꯤꯡꯕ ꯀꯔꯤ ꯍꯥꯏꯗꯣꯏꯅꯣ ꯑꯩꯒꯤ ꯑꯅꯤꯡꯕ ꯑꯄꯥꯝꯕ ꯈꯨꯗꯤꯡꯃꯛ ꯊꯨꯡꯉꯦ ꯒꯥꯏꯅ ꯃꯌꯥꯝ ꯃꯃꯥꯡꯗ ꯁꯣ ꯇꯧꯕꯗꯣ ꯅꯪꯒ ꯂꯥꯞꯅꯕꯗꯒꯤ ꯅꯠꯇ꯭ꯔꯒ ꯅꯪꯒ ꯀꯥꯏꯅꯕꯗꯒꯤ ꯂꯩꯗꯅ ꯃꯥꯜꯍꯟꯕꯤ ꯁꯪꯁꯥꯔ ꯌꯦꯡꯁꯤ ꯀꯔꯤ ꯇꯧꯕꯒꯦ ꯍꯥꯏꯕꯗꯣ ꯀꯔꯤ ꯂꯥꯛꯀꯦ ꯍꯥꯏꯕꯗꯣ ꯑꯋꯥꯕꯗꯤ ꯃꯥꯁꯨ ꯃꯌꯥꯝ ꯑꯃ ꯃꯥꯌꯣꯛꯅꯩ ꯀꯣ ꯃꯥꯁꯦ ꯃꯣꯏꯒꯤ ꯏꯃꯨꯡꯒꯤ ꯑꯣꯏꯅꯗꯤꯅꯦ ꯁ꯭ꯇꯥꯔ ꯁꯤꯠꯅꯦ ꯍꯥꯏꯇꯥꯔꯦ ꯁꯦꯡꯅ ꯍꯥꯏꯔꯒꯗꯤ ꯑꯗꯨꯅ ꯕꯦꯂꯦꯟꯁ ꯑꯃ ꯄꯨꯕ ꯉꯝꯅꯕ ꯍꯣꯠꯅꯔꯝꯒꯅꯤ ꯃꯥꯁꯨ ꯏꯃꯣꯁꯟ ꯑꯣꯏꯒꯦꯔꯥ ꯑꯗꯒꯤ ꯀꯩꯅꯣ ꯑꯣꯏꯒꯦꯔꯥ ꯀꯣ ꯄꯨꯊꯣꯛꯇꯅꯕ ꯃꯍꯥꯛꯅ ꯇꯧꯔꯨꯕ ꯍꯥꯏꯇꯥꯔꯦꯅꯦ ꯑꯩꯈꯣꯏꯗ ꯄꯤꯔꯝꯕ ꯕꯤꯇ꯭ꯔꯦ ꯍꯥꯏꯒꯗ꯭ꯔꯥ ꯑꯗꯒꯤ ꯀꯩꯅꯣꯕꯨ ꯍꯥꯏꯒꯗ꯭ꯔꯥ ꯁꯤꯒꯤ ꯃꯇꯨꯡ ꯏꯟꯅ ꯃꯉꯣꯟꯗ ꯀꯅꯥꯅ ꯀꯔꯤ ꯇꯧꯕꯒꯦ ꯍꯥꯏꯕ ꯃꯇꯝꯗꯅꯦ ꯁꯤ ꯊꯣꯛꯂꯛꯑꯦꯗꯣ ꯑꯍꯤꯡ ꯅꯨꯡꯊꯤꯟ ꯍꯥꯏꯗꯤ ꯑꯝꯇ ꯃꯊꯣꯡ ꯃꯔꯝ ꯈꯪꯗꯕ ꯍꯥꯏꯒꯗ꯭ꯔꯥ ꯅꯦꯒꯦꯇꯤꯞ ꯃꯌꯥꯝꯅ ꯄꯨꯟꯁꯤꯜꯂꯒ ꯂꯩꯔꯦ ꯃꯁꯥꯁꯦꯀꯣ ꯃꯁꯥꯁꯦ ꯅꯨꯡꯉꯥꯏꯐꯝ ꯈꯪꯗꯕ ꯋꯥꯈꯜ ꯇꯧꯐꯝ ꯈꯪꯗꯕ ꯃꯌꯥꯝ ꯑꯃ ꯁꯦꯡꯅ ꯍꯥꯏꯕꯗ ꯁꯤꯗꯩꯗ ꯎꯔꯦꯗꯅ ꯅꯦꯒꯦꯇꯤꯞ ꯏꯅꯔꯖꯤ ꯑꯗꯒꯤ ꯀꯔꯤ ꯀꯔꯤ ꯃꯌꯥꯝ ꯑꯃ ꯌꯥꯎꯔꯦ ꯑꯗꯨꯗꯩꯗ ꯁꯤ ꯑꯃꯨꯛꯀ ꯌꯦꯡꯉꯛꯀꯦꯕꯀꯣ ꯀꯔꯤ ꯍꯥꯏꯅ ꯀꯟꯅ ꯑꯅꯤ ꯃꯤꯒꯤ ꯈꯨꯠ ꯌꯥꯎꯕ꯭ꯔꯥ ꯅꯠꯇ꯭ꯔꯒ ꯃꯁꯥ ꯈꯛꯇꯒꯤꯔꯥ ꯍꯥꯏꯕꯗꯣ ꯃꯁꯥꯒꯤ ꯊꯣꯠꯇꯒꯤ ꯂꯥꯞꯊꯣꯛꯆꯔꯤꯔꯥ ꯅꯠꯇ꯭ꯔꯒꯅ ꯃꯤꯅ ꯀꯔꯤ ꯀꯔꯤ ꯇꯧꯕ ꯌꯥꯎꯕꯒꯦ ꯍꯥꯏꯕꯗꯣ ꯏꯊꯤꯟ ꯈꯔꯁꯨ ꯌꯥꯎꯔꯦꯀꯣ ꯏꯊꯤꯟ ꯈꯔꯁꯨ ꯌꯥꯎꯔꯦ ꯃꯐꯝꯁꯤꯗꯒꯤ ꯀꯩ ꯍꯥꯏꯅꯤ ꯆꯠꯂꯁꯤ ꯅꯠꯇ꯭ꯔꯒ ꯅꯪ ꯂꯩꯔꯤꯕ ꯃꯐꯝꯁꯦ ꯂꯥꯞꯊꯣꯛꯎ ꯍꯥꯏꯕꯅꯆꯤꯡꯕ ꯀꯣ ꯑꯗꯨꯒꯨꯝꯕꯗꯨꯗꯒꯤ ꯂꯥꯞꯊꯣꯛꯄ ꯗ ꯍꯦꯡꯃꯦꯟ ꯃꯥ ꯍꯧꯖꯤꯛ ꯂꯩꯔꯤꯁꯦ ꯀꯩꯅꯣ ꯇꯧꯐꯝ ꯈꯪꯗꯅ ꯂꯩꯕ ꯇꯧꯐꯝ ꯈꯪꯗꯅ ꯂꯩꯕ ꯀꯔꯤ ꯇꯧꯗꯣꯏꯅꯣ ꯍꯥꯏꯕꯁꯦ ꯄꯜꯂꯦꯐꯝ ꯈꯪꯗꯕ ꯇꯧꯐꯝ ꯈꯪꯗꯕ ꯑꯗꯨꯒ ꯑꯃꯨꯛꯀ ꯌꯦꯡꯉꯛꯀꯦ ꯀꯔꯤ ꯍꯥꯏꯅ ꯁꯥꯡꯗꯤ ꯁꯥꯡꯉꯅꯤ ꯉꯁꯤꯗꯤꯀꯣ ꯂꯥꯛꯈꯤꯗꯔꯥ ꯂꯥꯛꯑꯣꯏꯗꯔꯥ ꯍꯥꯏꯕꯗꯣ ꯑꯆꯨꯝ ꯑꯔꯥꯟꯒꯤ ꯖꯁꯃꯦꯟ ꯑꯃ ꯉꯥꯏ ꯂꯩꯔꯦꯅꯦ ꯅꯪꯅ ꯂꯥꯟꯕ ꯑꯩꯅ ꯂꯥꯟꯕꯅ ꯇꯧꯔꯒ ꯃꯥꯏ ꯋꯥꯈꯜꯗ ꯑꯃꯨꯛꯁꯨꯅꯦ ꯊꯥꯡꯖꯜꯂꯛꯑꯒꯦ ꯈꯜꯂꯒꯁꯨ ꯀꯩꯗꯧꯏ ꯍꯥꯏ ꯀꯥꯟꯗ ꯃꯥꯅ ꯑꯩꯉꯣꯟꯗ ꯑꯗꯨ ꯇꯧꯔꯛꯈꯤꯕꯗꯨꯕꯨ ꯑꯗꯥ ꯇꯧꯔꯛꯈꯤꯕꯗꯨꯕꯨ ꯑꯗꯒꯤ ꯃꯥꯅ ꯍꯥꯟꯅ ꯄꯥꯎ ꯐꯥꯎꯔꯛꯑꯁꯨ ꯌꯥꯏ ꯄꯥꯎ ꯐꯥꯎꯗꯕꯅ ꯑꯩꯅ ꯐꯥꯎꯗꯕ ꯈꯇꯪ ꯀꯩꯅꯣ ꯇꯧꯔ ꯂꯩꯔꯅꯤ ꯍꯥꯏꯕꯅꯆꯤꯡꯕ ꯋꯥꯈꯜꯗ ꯈꯟꯕꯗꯣ ꯑꯗꯨꯃꯥꯏꯅ ꯂꯥꯛꯄꯗꯤ ꯌꯥꯝꯅ ꯂꯥꯛꯅꯤꯡꯉꯦ ꯑꯣꯕꯁꯇꯤꯀꯜ ꯃꯌꯥꯝ ꯑꯃ ꯂꯩ ꯀꯣ ꯄꯥꯎꯁꯨ ꯇꯥꯍꯟꯅꯤꯡꯉꯤ ꯅꯪꯒꯤ ꯅꯐꯝꯗ ꯑꯗꯣ ꯑꯩꯅ ꯍꯥꯏꯁꯤꯅꯦ ꯅꯪꯒꯤ ꯃꯔꯝꯗ ꯁꯣꯏꯗꯅꯀꯤ ꯊꯤꯔꯝꯒꯅꯤ ꯀꯅꯥꯗꯅꯣ ꯑꯃꯗꯒꯤ ꯅꯠꯇ꯭ꯔꯒ ꯑꯃꯗꯒꯤ ꯇꯥꯅꯤꯡꯕ ꯀꯣ ꯍꯟꯖꯟꯅꯤꯡꯉꯛꯄ ꯍꯥꯏꯒꯗ꯭ꯔꯥ ꯍꯟꯖꯟꯕ ꯌꯥꯗꯕ ꯈꯣꯡꯐꯝꯗ ꯂꯩꯔꯒꯁꯨ ꯑꯗꯨꯝ ꯅꯪꯒꯤ ꯃꯔꯝꯗ ꯈꯪꯅꯤꯡꯕ
ꯑꯗꯒꯤ ꯍꯪꯅꯤꯡꯕ ꯅꯠꯇ꯭ꯔꯒꯁꯨ ꯀꯅꯥꯒꯨꯝꯕ ꯑꯃ ꯅꯠꯇ꯭ꯔꯒ ꯀꯅꯥꯒꯨꯝꯕ ꯑꯃꯅ ꯃꯥꯒꯤ ꯃꯅꯥꯛꯇ ꯍꯦꯛ ꯂꯥꯛꯑꯒ ꯄꯥꯎꯁꯦ ꯍꯦꯛ ꯇꯝꯕꯤꯔꯕ ꯁꯨꯃꯥꯏꯅ ꯁꯨꯝ ꯊꯣꯛꯑꯒ ꯑꯩꯈꯣꯏꯒꯤ ꯀꯛ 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 ꯊꯤꯜꯂꯒ ꯂꯩꯕꯗꯣ ꯑꯗꯨꯃꯥꯏꯅ ꯂꯩ ꯁꯣꯝꯒꯤ ꯏꯅꯔꯖꯤ ꯑꯣꯏꯅ ꯑꯃꯨꯛ ꯌꯦꯡꯉꯒꯦꯀꯣ ꯑꯁ ꯉꯥꯏꯉꯝꯗꯕ ꯇꯧꯍꯩꯅꯨ ꯒꯣꯔꯣꯡ ꯒꯣꯔꯣꯡ ꯆꯦꯟꯁꯤꯟꯒꯦ ꯈꯟꯒꯅꯨ ꯑꯩꯕꯨ ꯍꯥꯏꯌꯨ ꯍꯥꯏꯔꯗꯤꯀꯣ ꯑꯐ ꯐꯠꯇ ꯐꯖꯅ ꯈꯟꯈꯣ ꯀꯣ ꯆꯨꯁ ꯌꯥꯝꯅ ꯋꯥꯏꯁꯂꯤ ꯌꯥꯝꯅ ꯁꯤꯡꯅ ꯅꯠꯇ꯭ꯔꯒ ꯀꯩꯅꯣ ꯇꯧꯅ ꯆꯨꯁ ꯑꯝꯇꯪ ꯐꯖꯅ ꯇꯧꯕꯤꯈꯣ ꯀꯣ ꯄꯥꯎ ꯂꯥꯛꯑꯒꯁꯨ ꯀꯩꯅꯣ ꯇꯧꯔꯒꯁꯨ ꯇꯥꯔꯛꯑꯒꯁꯨ ꯑꯍꯜ ꯂꯃꯟꯅ ꯈꯔ ꯌꯥꯅꯤꯡꯗꯕ ꯂꯩꯕ꯭ꯔꯥ ꯏꯁꯥ ꯏꯁꯥꯒꯤ ꯁꯣꯝꯅꯁꯨ ꯑꯗꯨꯝ ꯈꯟꯖꯤꯜꯂꯒ ꯂꯩꯅꯤ ꯄꯣꯠꯂꯨꯝꯁꯦ ꯄꯨꯔꯒ ꯀꯣ ꯁꯣꯝꯅꯁꯨ ꯑꯗꯨꯝ ꯈꯜꯂꯤ ꯂꯝꯕꯤ ꯑꯗꯨꯝ ꯌꯦꯡꯉꯤ ꯁꯣꯝꯅ ꯇꯧꯔꯨꯕꯒꯤ ꯃꯍꯩꯗ ꯀꯣ ꯍꯥꯏꯗꯤ ꯁꯣꯝꯅ ꯅꯨꯡꯁꯤꯔꯨꯕ ꯑꯗꯩ ꯀꯩꯅꯣ ꯇꯧꯔꯨꯕ ꯂꯩꯗꯅ ꯑꯗꯨꯒꯤ ꯀꯔꯤ ꯂꯩꯒꯦ ꯍꯥꯏꯕ ꯃꯇꯝꯗ ꯃꯇꯝ ꯈꯔ ꯈꯛꯇꯪ ꯌꯦꯡꯈꯣꯀꯣ ꯃꯇꯝ ꯈꯔ ꯈꯛꯇꯪ ꯌꯦꯡꯈꯣ ꯑꯗꯨꯒꯤ ꯃꯇꯨꯡ ꯏꯟꯅ ꯀꯔꯤ ꯇꯧꯁꯤꯒꯦ ꯍꯥꯏꯕꯗꯣ ꯍꯥꯏꯐꯦꯠꯇꯪ ꯈꯜꯂꯣ ꯃꯥꯒꯤ ꯑꯣꯏꯅꯗꯤ ꯂꯦꯁꯟ ꯐꯪꯉꯦ ꯍꯥꯏꯕ ꯑꯃ ꯂꯩꯈ꯭ꯔꯦꯀꯣ ꯁꯨꯝ ꯃꯌꯥꯝ ꯑꯃ ꯕꯔꯗꯟ ꯃꯌꯥꯝ ꯑꯃꯗꯤ ꯄꯨꯔꯤ ꯑꯗꯣ ꯃꯇꯝ ꯈꯔ ꯈꯛꯇꯪ ꯍꯦꯡ ꯇꯧꯔꯒ ꯀꯣꯜ ꯇꯧꯔꯒ ꯌꯦꯡꯉꯣ ꯑꯅꯧꯕ ꯈꯣꯡ ꯊꯥꯡꯖꯟꯅꯤꯡꯕ ꯌꯥꯎꯕꯁꯨ ꯊꯣꯛꯄꯁꯨ ꯌꯥꯎꯔꯦꯀꯣ ꯑꯗꯨꯕꯨ ꯊꯥꯡꯖꯟꯕꯗꯤ ꯉꯝꯗꯕꯀꯣ ꯊꯥꯡꯖꯟꯕꯗꯤ ꯉꯝꯗ꯭ꯔꯤꯕ ꯑꯩꯒꯤ ꯁꯦꯇꯜꯃꯦꯟ ꯑꯃ ꯅꯠꯇ꯭ꯔꯒꯅ ꯑꯩ ꯏꯁꯥꯁꯦ ꯃꯇꯤꯛ ꯆꯥꯕ ꯃꯤ ꯑꯃ ꯅꯠꯇ꯭ꯔꯒ ꯄꯩꯁꯥ ꯅꯨꯡꯁꯥ ꯐꯥꯏꯅꯥꯟꯁꯤꯌꯦꯜꯒꯤ ꯀꯩꯅꯣ ꯃꯌꯥꯝꯁꯦ ꯑꯝꯇꯪ ꯑꯩꯁꯦ ꯍꯥꯏꯗꯤ ꯀꯩꯅꯣ ꯑꯃ ꯑꯣꯏꯔꯀꯥꯟꯗ ꯍꯥꯟꯅ ꯈꯟꯕ ꯁꯨꯃꯥꯏꯅ ꯁꯨ ꯌꯥꯎꯔꯤ ꯁꯤꯗꯤ ꯏꯁꯥꯒꯤ ꯗꯥꯏꯔꯦꯛ ꯅꯠꯇꯕꯅꯤ ꯀꯂꯦꯛꯇꯤꯞ ꯏꯅꯔꯖꯤꯅꯦꯕꯀꯣ ꯑꯗꯨꯕꯨ ꯂꯝꯕꯤ ꯑꯃꯗꯤ ꯂꯥꯛꯑꯅꯤꯀꯣ ꯂꯝꯕꯤ ꯑꯃꯗꯤ ꯂꯥꯛꯑꯅꯤ ꯁꯣꯝꯒꯤ ꯊꯥꯡꯖꯟꯁꯤ ꯅꯠꯇ꯭ꯔꯒ ꯊꯥꯡꯖꯜꯂꯣꯏꯁꯤ ꯍꯥꯏꯕꯁꯦ ꯁꯣꯝꯒꯤ ꯈꯨꯠꯇ ꯂꯩꯒꯅꯤꯀꯣ ꯑꯗꯨꯅ ꯐꯖꯅ ꯃꯨꯟꯅ ꯈꯟꯊꯕꯤꯌꯨ ꯂꯝꯕꯤ ꯑꯃꯗꯤ ꯂꯥꯛꯑꯅꯤ ꯂꯝꯕꯤꯁꯦ ꯑꯝꯇꯪ ꯐꯖꯅ ꯃꯨꯟꯅ ꯈꯟꯕꯤꯔꯣ ꯑꯗꯨꯒ ꯍꯥꯏꯗꯤ ꯄꯨꯟꯒꯦꯅ ꯈꯟꯕ ꯃꯤꯁꯤꯡꯒꯤ ꯑꯣꯏꯅꯗꯤꯀꯣ ꯋꯤꯁ ꯐꯨꯜꯐꯤꯜ ꯑꯗꯨꯃꯥꯏꯅ ꯂꯩꯀꯣ ꯂꯥꯁꯇ ꯋꯤꯁ ꯐꯨꯜꯐꯤꯜ ꯑꯩꯒꯤ ꯃꯣꯠꯇꯅꯤꯀꯣ ꯍꯥꯏꯗꯤ ꯑꯩꯒꯤ ꯃꯣꯠꯇ ꯃꯤꯟꯁ ꯍꯥꯊꯨ ꯄꯥꯎꯕꯨꯗꯤ ꯐꯥꯎꯔꯛꯀꯅꯤ ꯐꯥꯎꯅꯤꯡꯉꯦ ꯍꯥꯏꯕ ꯑꯃꯗꯤ ꯂꯩꯔꯦꯗꯅꯀꯣ ꯐꯥꯎꯔꯛꯀꯅꯤ ꯍꯥꯏꯕꯗꯤ ꯅꯠꯇꯦ ꯃꯥꯁꯦ ꯐꯥꯎꯅꯤꯡꯉꯒ ꯂꯩ ꯑꯗꯨꯒ ꯐꯥꯎꯔꯛꯄ ꯀꯩꯅꯣꯁꯦ ꯊꯥꯡꯖꯟꯕꯁꯦ ꯉꯝꯗꯦ ꯍꯥꯏꯕꯅꯦꯕꯀꯣ ꯏꯁꯥꯒꯤꯅꯦ ꯄꯥꯔꯁꯣꯅꯦꯜ ꯑꯣꯏꯅ ꯈꯪꯅꯤꯡꯕ ꯑꯣꯏꯔꯒꯗꯤ ꯄꯥꯔꯁꯣꯅꯦꯜ ꯔꯤꯗꯤꯡꯗ ꯑꯣꯏꯅ ꯂꯥꯛꯑꯣꯕ ꯁꯤꯗꯤ ꯀꯂꯦꯛꯇꯤꯞ ꯏꯅꯔꯖꯤꯅꯤꯗꯅ
ꯄꯨꯟꯕꯗ ꯀꯥꯟꯅꯒꯗ꯭ꯔꯥ ꯅꯠꯇ꯭ꯔꯒ ꯀꯥꯟꯅꯔꯣꯏꯗ꯭ꯔꯥ? ꯄꯨꯟꯕꯗ ꯀꯥꯟꯅꯒꯗ꯭ꯔꯥ ꯅꯠꯇ꯭ꯔꯒ ꯀꯥꯟꯅꯔꯣꯏꯗ꯭ꯔꯥ? ꯏꯆꯦꯟꯗ ꯆꯦꯟꯅꯔꯒ ꯂꯩꯕꯗꯧꯅ ꯇꯧꯗꯧ ꯃꯥꯜꯂꯦ꯫ ꯐꯖꯅ ꯃꯨꯟꯅ ꯈꯟꯊꯕꯤꯌꯨ꯫ ꯕ꯭ꯂꯦꯁꯤꯡꯗꯤ ꯄꯤꯔꯤ꯫ ꯀꯅꯥꯅ ꯁꯣꯝꯅ ꯅꯤꯡꯖꯔꯤꯕ ꯍꯥꯏꯇꯥꯔꯦ ꯏꯁꯣꯔ ꯇꯥꯏꯕꯪ ꯃꯄꯨꯁꯤꯡ, ꯇꯥꯏꯕꯪ ꯃꯄꯨ ꯍꯥꯏꯇꯥꯔꯦꯅꯦ, ꯑꯃꯕꯨ ꯑꯣꯏꯔꯦ ꯑꯃꯕꯨ ꯑꯣꯏꯔꯦ, ꯂꯥꯏꯅꯤꯡꯊꯧ ꯂꯥꯏꯃꯔꯦꯟꯕꯨ ꯍꯥꯏꯕ ꯑꯣꯏꯔꯣ, ꯑꯗꯒꯤ ꯄ꯭ꯔꯚꯨ ꯖꯤꯁꯨ ꯈ꯭ꯔꯤꯁꯄꯨ ꯍꯥꯏꯕ ꯑꯣꯏꯔꯣ, ꯔꯥꯙꯥ ꯀ꯭ꯔꯤꯁꯅ, ꯂꯩꯗꯅꯀꯣ ꯏꯁꯥꯅ ꯈ꯭ꯋꯥꯏꯗꯒꯤ ꯅꯨꯡꯁꯤꯅ ꯂꯣꯏꯅꯖꯕ, ꯅꯪꯅ ꯈ꯭ꯋꯥꯏꯗꯒꯤ ꯊꯥꯖꯖꯕ ꯃꯍꯥꯛꯀꯤ ꯃꯐꯝꯗ ꯉꯥꯏꯍꯥꯛ ꯂꯩꯇꯅ ꯊꯧꯅꯤꯖꯔꯤꯕ ꯃꯈꯣꯏꯅꯗꯤꯅꯦ ꯕ꯭ꯂꯦꯁꯤꯡꯗꯤ ꯄꯤꯔꯤꯕꯀꯣ꯫ ꯐꯖꯅ ꯃꯨꯟꯅ ꯈꯟꯕꯤꯌꯨ ꯀꯣ ꯆꯪꯁꯤꯟꯕ ꯃꯇꯝꯗ ꯀꯔꯤ ꯎꯠꯂꯛꯏꯕ ꯍꯥꯏꯗꯤ ꯍꯟꯖꯜꯂꯛꯑꯒ ꯎꯠꯂꯛꯏꯕ ꯕꯦꯕꯥꯔꯗꯣ ꯑꯗꯨꯗꯩꯗ ꯈꯛꯇꯃꯛ ꯊꯥꯖꯕꯤꯒꯅꯣꯕ꯫ ꯍꯥꯟꯅ ꯑꯃꯨꯛꯇꯪ ꯀꯩꯅꯣꯝꯃ ꯂꯩꯈ꯭ꯔꯕꯅꯤꯅꯀꯣ꯫ 3 ꯂꯥꯛꯑꯦ꯫ 3ꯁꯤꯗꯤ ꯄꯨꯟꯅ ꯂꯧꯕ ꯐꯔꯛ ꯇꯥꯔꯦ꯫ 3ꯁꯤꯗꯤ ꯑꯩ ꯂꯧꯔꯔꯣꯏ꯫ ꯁꯥꯡꯉꯅꯤ ꯉꯁꯤꯗꯤ꯫ ꯐꯖꯅ ꯃꯨꯟꯅ ꯈꯟꯕꯤꯔꯣ꯫ ꯗ ꯀꯤꯡ ꯑꯣꯐ ꯄꯦꯟꯇꯤꯀꯜꯁ ꯂꯥꯛꯏꯁꯦ ꯐꯜ ꯂꯥꯎꯅꯗꯤ ꯆꯣꯡꯁꯤꯟꯕꯤꯒꯅꯨ, ꯋꯥꯈꯜꯗ ꯄꯨꯛꯅꯤꯡꯗꯀꯣ ꯑꯐꯕ ꯕꯨද්ධꯤ ꯄꯤꯔꯤ꯫ ꯌꯦꯡꯕꯤꯔꯣ ꯏꯁꯥ ꯏꯁꯥꯒꯤ ꯋꯥꯈꯜ ꯃꯅꯨꯡꯗꯒꯤ ꯀꯔꯤ ꯍꯥꯏꯔꯛꯀꯦ ꯍꯥꯏꯕꯗꯣꯀꯣ꯫ ꯍꯥꯏꯗꯤꯅꯦ ꯊꯥꯡꯖꯜꯂꯨꯔꯒꯁꯨꯅꯦ ꯀꯔꯤ ꯅꯨꯡꯒꯤꯅꯣꯅ ꯈꯜꯂꯛꯀꯗꯕ ꯑꯣꯏꯔꯒꯗꯤ ꯅꯣ, ꯑꯩꯒꯤ ꯃꯣꯠꯇꯗꯤ ꯍꯥꯟꯅ ꯊꯦꯡꯅꯈꯤꯕ ꯁꯤꯆꯨꯋꯦꯁꯟꯁꯤꯡꯗꯣ ꯐꯖꯅ ꯌꯦꯡꯉꯕ ꯃꯇꯨꯡꯗ ꯀꯩ ꯂꯩꯒꯦ ꯍꯥꯏꯕꯗꯣ ꯌꯦꯡꯉꯣ꯫ ꯁꯣꯝꯒꯤ ꯑꯣꯏꯅꯒꯤ ꯍꯥꯏꯗꯤ ꯂꯥꯛꯏꯕ ꯏꯅꯔꯖꯤꯁꯤꯒꯤ ꯑꯣꯏꯅꯗꯤ ꯐꯜ ꯂꯥꯎꯅ ꯆꯣꯡꯁꯤꯟꯕꯤꯒꯅꯨ ꯍꯥꯏꯕ ꯋꯥꯅꯦꯕꯀꯣ꯫ ꯐꯜ ꯂꯥꯎꯅ ꯆꯣꯡꯁꯤꯟꯕꯤꯒꯅꯨ, ꯃꯥꯒꯤ ꯃꯒꯨꯟ ꯍꯥꯏꯇꯥꯔꯦꯅꯦ ꯈꯔ ꯌꯦꯡꯕꯤꯀꯣ꯫ ꯕ꯭ꯂꯦꯁꯤꯡ ꯑꯃꯗꯤ ꯑꯦꯟꯖꯦꯜꯁꯤꯡꯅ ꯅꯪꯒꯤꯗꯃꯛꯇ ꯒꯥꯏꯗ ꯇꯧꯕꯤꯔꯤ, ꯑꯐꯕ ꯄꯤꯔꯤ ꯍꯥꯏꯕꯅꯤ꯫ ꯄ꯭ꯔꯤꯖꯅꯔ ꯑꯃꯗꯧꯅ ꯂꯩꯕꯁꯦ ꯇꯣꯛꯊꯣꯔꯛꯑꯣꯀꯣ꯫ ꯂꯥꯏꯛ, ꯁꯕꯁꯀ꯭ꯔꯥꯏꯕ ꯇꯧꯁꯟꯕꯤꯔꯝꯃꯣ꯫ ꯇꯥꯟꯅꯅꯤꯡꯕꯁꯤꯡ ꯑꯗꯨꯝ ꯇꯥꯟꯅꯁꯦ꯫ ꯑꯩꯁꯨ ꯑꯩꯅ ꯑꯈꯪꯕꯁꯤꯡ ꯃꯊꯪ ꯁꯨꯝ ꯁꯦꯝꯃꯛꯀꯦ꯫ ꯆꯦꯅꯦꯜꯁꯦ ꯁꯕꯁꯀ꯭ꯔꯥꯏꯕ ꯇꯧꯕꯤꯔꯝꯃꯣ꯫ ꯑꯩꯒꯤ ꯀꯩꯅꯣꯁꯤꯡꯁꯦ, ꯚꯤꯗꯤꯑꯣꯁꯤꯡꯁꯦ ꯊꯥꯒꯠꯂꯛꯄ ꯃꯇꯝꯗ ꯁꯣꯝꯗ ꯑꯗꯨꯝ ꯐꯪꯅꯅꯕꯒꯤꯗꯃꯛꯇ ꯊꯦꯡꯛ ꯌꯨ꯫